ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯃꯔꯨꯑꯣꯏꯕ ꯑꯞꯗꯦꯠ ꯈꯔ ꯊꯝꯖꯒꯦ꯫ ꯄꯥꯎꯅꯥ ꯀꯩꯊꯦꯜ ꯑꯀꯣꯏꯕꯗ ꯌꯨ ꯌꯣꯟꯕ, ꯕꯣꯝꯕꯨꯂꯥ ꯊꯥꯕ ꯑꯃꯗꯤ ꯂꯒꯥꯎ ꯈꯥꯎꯕ ꯇꯧꯕꯤꯒꯅꯨ ꯍꯥꯏꯔꯤ꯫ ꯗꯤꯋꯥꯂꯤ ꯑꯃꯗꯤ ꯅꯤꯉꯣꯜ ꯆꯥꯛꯀꯧꯕꯒꯤ ꯅꯃꯥꯗ ꯄꯥꯎꯅꯥ ꯀꯩꯊꯦꯜꯒꯤ ꯑꯀꯣꯏꯕꯗ ꯂꯩꯔꯤꯕ ꯚꯦꯟꯗꯔꯁꯤꯡꯗ ꯌꯨ ꯌꯣꯟꯕ, ꯕꯣꯝꯕꯨꯂꯥ ꯊꯥꯕ ꯑꯃꯗꯤ ꯂꯒꯥꯎ ꯈꯥꯎꯕ ꯑꯃꯠꯇ ꯇꯧꯕ ꯌꯥꯔꯣꯏ ꯍꯥꯏꯅ ꯄꯥꯎꯅꯥ ꯀꯩꯊꯦꯜ ꯋꯨꯃꯦꯟ ꯋꯦꯜꯐꯤꯌꯔ ꯑꯣꯔꯒꯅꯥꯏꯖꯦꯁꯟꯒꯤ ꯁꯦꯀ꯭ꯔꯦꯇꯔꯤ ꯍꯥꯎꯕꯝ ꯇꯣꯝꯕꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯃꯕꯨꯡ ꯃꯧꯄ꯭ꯋꯥ ꯑꯃꯗꯤ ꯃꯆꯦ ꯃꯆꯟ ꯑꯅꯤꯒꯤ ꯃꯔꯛꯇ ꯅꯨꯡꯁꯤꯅꯕꯒꯤ ꯃꯔꯤ ꯆꯦꯠꯁꯤꯟꯍꯟꯅꯕ ꯅꯤꯉꯣꯜ ꯆꯥꯛꯀꯧꯕꯕꯨ ꯂꯥꯟꯅ ꯂꯝꯖꯤꯡꯕ ꯍꯥꯏꯕꯁꯤ ꯂꯥꯏꯕꯛ ꯊꯤꯕꯅꯤ꯫ ꯃꯔꯝ ꯑꯗꯨꯅ ꯅꯨꯃꯤꯠ ꯑꯁꯤꯗ ꯄꯥꯎꯅꯥ ꯀꯩꯊꯦꯜꯒꯤ ꯑꯀꯣꯏꯕꯗ ꯌꯨ ꯌꯣꯟꯕ ꯑꯃꯗꯤ ꯂꯒꯥꯎ ꯈꯥꯎꯕꯤꯒꯅꯨ ꯍꯥꯏꯅ ꯑꯄꯤꯜ ꯇꯧꯔꯛꯂꯤ꯫ ꯆꯤꯐ ꯃꯤꯅꯤꯁꯇꯔ ꯑꯦꯟ. ꯕꯤꯔꯦꯟ ꯁꯤꯡꯍꯅ ꯂꯥꯎꯊꯣꯛꯈꯤꯕꯒꯤ ꯃꯇꯨꯡ ꯏꯟꯅ IDPꯁꯤꯡꯗ ꯂꯨꯄꯥ 1000 ꯄꯤꯈ꯭ꯔꯦ ꯍꯥꯏꯔꯤ꯫ ꯆꯤꯐ ꯃꯤꯅꯤꯁꯇꯔ ꯑꯦꯟ. ꯕꯤꯔꯦꯟ ꯁꯤꯡꯍꯅ ꯅꯤꯉꯣꯜ ꯆꯥꯛꯀꯧꯕꯒ ꯃꯥꯡꯑꯣꯏꯅꯅ ꯂꯥꯟꯖꯦꯜꯂꯛꯇꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕꯁꯤꯡꯗ ꯑꯀꯥꯝꯄꯥꯠ ꯑꯥꯏꯗꯦꯟ ꯒꯔꯜꯁ ꯀꯣꯂꯦꯖ ꯂꯨꯄꯥ 1000 ꯄꯤꯒꯅꯤ ꯍꯥꯏꯅ ꯂꯥꯎꯊꯣꯛꯈꯤꯕꯒꯤ ꯃꯇꯨꯡ ꯏꯟꯅ ꯄꯣꯔꯣꯝꯄꯥꯠ ꯚꯦꯇꯅꯔꯤ ꯐꯥꯔꯃꯔ ꯍꯣꯁꯇꯦꯜ ꯑꯃꯗꯤ ꯈꯨꯔꯥꯏ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯏꯟꯇꯔꯅꯦꯜꯂꯤ ꯗꯤꯁꯄ꯭ꯂꯦꯁ ꯄꯔꯁꯟ, IDPꯁꯤꯡꯗ ꯂꯨꯄꯥ 1000ꯒꯤ ꯁꯦꯟꯐꯝ ꯉꯁꯤ ꯌꯦꯟꯊꯣꯛꯈ꯭ꯔꯦ꯫ ꯍꯥꯏꯔꯤꯕ ꯁꯦꯟꯐꯝ ꯑꯁꯤ ꯏꯝꯐꯥꯜ ꯏꯁ DC Khumanthem ꯗꯥꯏꯅꯥꯒꯤ ꯃꯤꯠꯌꯦꯡ ꯃꯈꯥꯗ ꯅꯣꯗꯜ ꯑꯣꯐꯤꯁꯥꯔ W. ꯖꯤꯕꯟ ꯃꯩꯇꯩꯅ ꯈꯨꯠꯁꯤꯟꯅꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯉꯁꯤ ꯑꯌꯨꯛ ꯑꯉꯟꯕꯗ ꯁꯩꯖꯤꯡ ꯅꯩꯕꯤ ꯇꯨꯔꯦꯜꯗ ꯃꯤꯑꯣꯏ ꯑꯃꯒꯤ ꯑꯁꯤꯕ ꯍꯛꯆꯥꯡ ꯇꯥꯎꯗꯨꯅ ꯂꯩꯔꯝꯂꯦ ꯍꯥꯏꯔꯤ꯫ ꯃꯩꯇꯩ ꯁꯥꯔꯒ ꯀꯣꯏꯔꯒ ꯔꯤꯂꯦꯁꯟ ꯊꯝꯂꯕ ꯃꯇꯨꯡ ꯄꯥꯉꯜꯅꯤ ꯍꯥꯏꯕꯒꯤ ꯊꯕꯛꯁꯤ ꯌꯥꯝ ꯇꯧꯔꯦ꯫ ꯑꯥꯙꯥꯔ ꯀꯥꯔꯗ ꯐꯥꯎꯕ ꯃꯩꯇꯩ ꯃꯤꯡꯗ ꯐꯦꯛ ꯁꯦꯝꯂꯒ ꯀꯣꯏꯕ ꯊꯦꯡꯅꯩ꯫ ꯃꯩꯇꯩ ꯁꯥꯔꯒ ꯀꯣꯏꯕꯒꯤ ꯊꯕꯛꯁꯤ ꯃꯔꯤ ꯂꯩꯅꯕ ꯄꯥꯉꯜꯒꯤ CSOꯁꯤꯡꯅ ꯐꯖꯅ ꯃꯇꯝ ꯂꯩꯔꯤꯉꯩꯗ ꯇꯧꯗꯅꯕ ꯇꯧꯕꯤꯌꯨ꯫ ꯃꯁꯤ ꯌꯥꯝ ꯇꯣꯏꯃꯟꯈ꯭ꯔꯦ꯫ ꯃꯁꯤ ꯅꯣꯡꯃ ꯁꯣꯏꯗꯅ ꯅꯨꯡꯁꯤ ꯆꯥꯟꯅꯅ ꯂꯩꯔꯤꯕ ꯑꯁꯤ ꯀꯥꯏꯅꯔꯛꯀꯅꯤ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯀꯣꯔꯧꯉꯥꯟꯕ ꯈꯨꯃꯟꯅ ꯐꯣꯡꯗꯣꯔꯛꯂꯤ꯫ ꯁꯣꯔꯨꯝ ꯗꯨꯀꯥꯟ ꯑꯣꯔ ꯑꯦꯅꯤ ꯑꯗꯔ ꯕꯤꯖꯤꯅꯦꯁ ꯄꯣꯠꯆꯩ ꯂꯩꯕꯗ ꯑꯣꯐꯔ ꯇꯧꯕꯤꯔꯤꯕꯗꯣ ꯌꯥꯝ ꯐꯩ꯫ ꯇꯧꯕꯇꯕꯨ ꯗꯤꯋꯥꯂꯤꯒꯤ ꯌꯦꯡꯂꯒ ꯍꯥꯏꯕꯤꯒꯅꯨ꯫ ꯅꯤꯉꯣꯜ ꯆꯥꯛꯀꯧꯕꯒꯤ ꯌꯦꯡꯂꯒ ꯃꯤꯌꯥꯝꯗ ꯑꯣꯐꯔ ꯄꯤꯖꯔꯤ ꯍꯥꯏꯕꯤꯌꯨ꯫ ꯏꯁꯥ ꯏꯁꯥꯅ ꯈꯔ ꯈꯔ ꯁꯦꯝꯗꯣꯛꯅꯁꯤ꯫ ꯗꯤꯋꯥꯂꯤ ꯑꯩꯈꯣꯏꯒꯤ ꯅꯠꯇꯦ꯫ ꯃꯤꯒꯤ ꯃꯅꯤꯡ ꯃꯌꯥ ꯌꯥꯝ ꯆꯨꯞꯆꯕꯤ ꯊꯥꯗꯣꯛꯄꯤꯌꯨ꯫ ꯏꯁꯥꯒꯤ ꯅꯤꯉꯣꯜ ꯆꯥꯛꯀꯧꯕꯕꯨ ꯍꯦꯟꯅ ꯃꯒꯨꯟ ꯂꯩꯍꯟꯕꯤꯌꯨ ꯍꯥꯏꯅ ꯑꯔꯥꯝꯕꯥꯏ ꯇꯦꯡꯒꯣꯜꯒꯤ ꯔꯣꯕꯤꯟ ꯃꯉꯥꯡ ꯈ꯭ꯋꯥꯏꯔꯥꯛꯄꯝꯅ ꯐꯣꯡꯗꯣꯔꯛꯂꯤ꯫ ꯁꯥꯏꯀꯨꯟ KSOꯒꯤ ꯑꯥꯔꯝ ꯀꯨꯀꯤ ꯃꯤꯂꯤꯇꯦꯟ ꯇꯣꯏꯅ ꯍꯣꯟꯕꯗ ꯁꯤꯖꯤꯟꯅꯕ ꯑꯦꯝꯕꯨꯂꯦꯟꯁ ꯑꯗꯨ ꯍꯧꯖꯤꯛ ꯁꯕꯔꯃꯥꯏꯅꯥꯗ ꯑꯦꯛꯁꯤꯗꯦꯟ ꯊꯣꯛꯂꯦ꯫ ꯃꯤꯑꯣꯏ ꯃꯔꯤ ꯁꯥꯊꯤꯅ ꯁꯣꯛꯄꯒꯤ ꯃꯅꯨꯡꯗ ꯑꯅꯤꯅ ꯃꯣꯠꯕꯨꯡ PHCꯗ ꯑꯗꯨꯒ ꯑꯅꯤ ꯑꯃꯅ ꯂꯦꯠꯄꯥꯎ ꯍꯣꯁꯄꯤꯇꯥꯜꯗ ꯄꯨꯈꯠꯇꯨꯅ ꯂꯥꯏꯀꯠꯅꯔꯤ ꯍꯥꯏꯔꯤ꯫ ꯁꯥꯏꯀꯨꯟꯒꯤ ꯑꯦꯝꯕꯨꯂꯦꯟꯁ ꯂꯩꯇ꯭ꯔꯤ ꯍꯧꯖꯤꯛ꯫ ꯁꯔꯀꯥꯔꯅ ꯄꯤꯕ PHCꯒꯤ ꯑꯦꯝꯕꯨꯂꯦꯟꯁꯇꯨꯗꯤ ꯕ꯭ꯔꯥꯎꯟ ꯁꯨꯒꯔ ꯋꯦꯄꯟ ꯍꯣꯟꯕꯗ ꯑꯣꯏꯅ ꯁꯤꯖꯤꯟꯅꯈ꯭ꯔꯦ꯫ ꯍꯧꯖꯤꯛ ꯑꯦꯛꯁꯤꯗꯦꯟ ꯊꯣꯛꯂꯤꯕ ꯑꯦꯝꯕꯨꯂꯦꯟꯁ ꯑꯁꯤꯗꯤ ꯂꯥꯟ ꯃꯅꯨꯡꯒꯤ ꯀꯨꯀꯤ ꯃꯤꯂꯤꯇꯦꯟꯁꯤꯡ ꯍꯣꯟꯅꯅꯕ ꯁꯥꯏꯀꯨꯟ MLAꯅ ꯁꯥꯏꯀꯨꯟ KSOꯒꯤ ꯃꯤꯡꯗ ꯂꯩꯕꯤꯕꯅꯤ꯫ ꯂꯣꯛꯈꯥꯒꯨꯝꯕꯗ ꯇꯥꯁꯤꯟꯈ꯭ꯔꯕꯅꯤꯅ ꯁꯦꯝꯕ ꯄꯥꯛ ꯊꯣꯛꯂꯔꯣꯏ ꯍꯥꯏꯔꯤ꯫